ꯅꯨꯄꯤ ꯑꯅꯤ ꯐꯨꯕꯗ ꯆꯦꯟꯅꯕ ꯅꯨꯄꯥ ꯑꯃ ꯄꯨꯂꯤꯁꯅ ꯐꯥꯔꯦ꯫ ꯍꯧꯈꯤꯕ ꯏꯔꯥꯏ ꯅꯨꯃꯤꯠꯀꯤ ꯅꯨꯃꯤꯗꯥꯡꯗ ꯂꯣꯌꯥꯂꯥ ꯁ꯭ꯀꯨꯜꯒꯤ ꯋꯥꯔꯗꯦꯟ ꯑꯃꯁꯨꯡ ꯃꯍꯥꯛꯀꯤ ꯃꯅꯥꯎꯅꯨꯄꯤ ꯑꯅꯤꯕꯨ ꯐꯨ ꯆꯩꯈꯤꯕ ꯊꯧꯗꯣꯛꯇꯨꯗ ꯆꯦꯟꯅꯕꯅꯤ ꯍꯥꯏꯕ ꯅꯨꯄꯥ ꯑꯃ ꯄꯨꯂꯤꯁꯅ ꯐꯥꯔꯦ ꯍꯥꯏꯔꯦ꯫ ꯐꯥꯔꯕ ꯅꯨꯄꯥ ꯑꯗꯨꯒꯤ ꯃꯃꯤꯡ ꯂꯧꯔꯦꯝꯕꯝ ꯀꯦꯅꯦꯗꯤ ꯅꯤꯡꯊꯧꯖꯥ, ꯆꯍꯤ 46, ꯑꯄꯣꯛꯄꯒꯤ ꯃꯤꯡ ꯂꯩꯈꯤꯗ꯭ꯔꯕ ꯀꯃꯜ ꯅꯤꯡꯊꯧꯖꯥ ꯀꯧꯋꯦ, ꯕꯤꯁꯅꯨꯄꯨꯔ ꯊꯤꯌꯥꯝ ꯂꯩꯀꯥꯏꯗꯒꯤꯅꯤ꯫ ꯐꯥꯔꯕ ꯀꯦꯅꯦꯗꯤ ꯉꯁꯤ ꯃꯔꯤ ꯂꯩꯅꯕ ꯀꯣꯔꯠꯇ ꯄꯨꯊꯣꯛꯂꯒꯅꯤ ꯍꯥꯏꯔꯦ꯫ ꯄꯨꯂꯤꯁꯇꯒꯤ ꯐꯪꯕ ꯄꯥꯎꯅ ꯍꯥꯏ, ꯊꯥ ꯑꯁꯤꯒꯤ 8ꯒꯤ ꯅꯨꯃꯤꯗꯥꯡ ꯊꯤꯡꯄꯨꯏ ꯈꯨꯜꯗꯒꯤ ꯂꯣꯌꯥꯂꯥ ꯁ꯭ꯀꯨꯜ ꯕꯤꯁꯅꯨꯄꯨꯔꯗ ꯋꯥꯔꯗꯦꯟ ꯑꯣꯏꯕꯤ ꯔꯣꯡꯃꯩ ꯅꯨꯄꯤ ꯑꯃꯁꯨꯡ ꯃꯍꯥꯛꯀꯤ ꯃꯅꯥꯎꯅꯨꯄꯤ ꯑꯣꯇꯣꯗ ꯁ꯭ꯀꯨꯜꯗꯒꯤ ꯃꯌꯨꯝꯗ ꯍꯜꯂꯛꯈꯤ꯫ ꯃꯈꯣꯏꯕꯨ ꯂꯝꯕꯤꯗ ꯁꯥꯟꯇꯤꯄꯨꯔ ꯂꯩꯀꯥꯏ ꯌꯧꯔꯛꯄꯗ ꯃꯐꯝ ꯑꯗꯨꯒꯤ ꯚꯣꯂꯨꯟꯇꯤꯌꯔꯁꯤꯡꯅ ꯐꯥꯔꯕ ꯃꯇꯨꯡ ꯋꯥꯍꯪ ꯄꯥꯎꯍꯪ ꯆꯠꯊꯈꯤ꯫ ꯅꯨꯄꯤ ꯑꯅꯤ ꯑꯗꯨ ꯅꯤꯡꯊꯧꯈꯣꯡ ꯃꯩꯔꯥ ꯄꯥꯏꯕꯤꯗ ꯁꯤꯟꯅꯔꯕ ꯃꯇꯨꯡꯗ ꯃꯈꯣꯏꯒꯤ ꯑꯥꯙꯥꯔ ꯀꯥꯔꯗ ꯑꯃꯗꯤ ꯃꯔꯤ ꯂꯩꯅꯕ ꯆꯦ ꯆꯥꯡꯁꯤꯡ ꯚꯦꯔꯤꯐꯥꯏ ꯇꯧꯔꯕ ꯃꯇꯨꯡ ꯃꯈꯣꯏꯒꯤ ꯁ꯭ꯀꯨꯜ ꯐꯥꯎꯕ ꯊꯤꯟꯅꯕ ꯒꯥꯔꯤ ꯑꯃ ꯁꯤꯟꯅꯕꯒ ꯂꯣꯏꯅꯅ ꯃꯐꯝ ꯑꯗꯨꯗꯒꯤ ꯊꯣꯔꯛꯈꯤ꯫ ꯃꯈꯣꯏ ꯑꯅꯤꯕꯨ ꯁ꯭ꯀꯨꯜꯗ ꯊꯤꯟꯕꯒꯤ ꯃꯍꯨꯠꯇ ꯕꯤꯁꯅꯨꯄꯨꯔꯗ ꯂꯩꯕ ꯀꯝꯃꯨꯅꯤꯇꯤ ꯍꯣꯜꯗ ꯄꯨꯁꯤꯜꯂꯕ ꯃꯇꯨꯡ ꯇꯝꯊꯤꯅ ꯐꯨ ꯆꯩꯔꯛꯈꯤ꯫ ꯃꯗꯨꯒꯤ ꯃꯇꯨꯡꯗ ꯂꯣꯌꯥꯂꯥ ꯁ꯭ꯀꯨꯜꯒꯤ ꯐꯥꯎꯟꯗꯔ ꯂꯥꯛꯂꯒ ꯃꯈꯣꯏ ꯑꯅꯤꯕꯨ ꯃꯐꯝ ꯑꯗꯨꯗꯒꯤ ꯔꯦꯁꯀ꯭ꯌꯨ ꯇꯧꯈꯤ꯫ ꯊꯧꯗꯣꯛ ꯑꯗꯨꯒ ꯃꯔꯤ ꯂꯩꯅꯅ ꯋꯨꯃꯦꯟ PS ꯕꯤꯁꯅꯨꯄꯨꯔꯅ IPCꯒꯤ ꯇꯣꯉꯥꯟ ꯇꯣꯉꯥꯟꯕ ꯁꯦꯛꯁꯟꯒꯤ ꯃꯈꯥꯗ FIR ꯂꯧꯈꯠꯄꯒ ꯂꯣꯏꯅꯅ ꯊꯧꯗꯣꯛ ꯑꯗꯨꯗ ꯆꯦꯟꯅꯕꯅꯤ ꯍꯥꯏꯕ ꯂꯧꯔꯦꯝꯕꯝ ꯀꯦꯅꯦꯗꯤ ꯅꯤꯡꯊꯧꯖꯥ ꯀꯧꯕ ꯑꯃ ꯇꯦꯔꯥ ꯎꯔꯛ ꯏꯟꯗꯁꯇ꯭ꯔꯤꯌꯦꯜ ꯏꯁꯇꯦꯠ ꯃꯅꯥꯛꯇꯒꯤ ꯉꯔꯥꯡ ꯅꯨꯡꯊꯤꯜ ꯄꯨꯡ 4ꯒ ꯃꯤꯅꯤꯠ 5ꯔꯣꯝ ꯇꯥꯕꯗ ꯐꯥꯔꯦ ꯍꯥꯏꯔꯦ꯫ ꯑꯃꯔꯣꯝꯗ, ꯅꯥꯒꯥ ꯄꯤꯄꯜꯁ ꯌꯨꯅꯤꯌꯟ ꯏꯝꯐꯥꯜꯅ ꯃꯅꯤꯄꯨꯔꯒꯤ ꯆꯤꯐ ꯃꯤꯅꯤꯁꯇꯔꯗ ꯄꯤꯁꯤꯟꯗꯨꯅ ꯔꯣꯡꯃꯩ ꯅꯨꯄꯤ ꯑꯅꯤ ꯐꯨ ꯆꯩꯕꯒꯤ ꯊꯧꯗꯣꯛ ꯑꯗꯨꯒ ꯃꯔꯤ ꯂꯩꯅꯅ ꯆꯦꯟꯅꯕꯁꯤꯡꯒꯤ ꯃꯊꯛꯇ ꯑꯦꯛꯁꯟ ꯂꯧꯈꯠꯅꯕ ꯇꯛꯁꯤꯜꯂꯦ꯫ ꯌꯨꯅꯤꯌꯟ ꯑꯁꯤꯒꯤ ꯄ꯭ꯔꯁꯤꯗꯦꯟꯠ M ꯉꯔꯥꯟꯃꯤꯅ ꯁꯥꯏꯟ ꯇꯧꯗꯨꯅ ꯃꯅꯤꯄꯨꯔꯒꯤ CMꯗ ꯄꯤꯁꯤꯟꯈꯤꯕ ꯆꯦꯔꯣꯜ ꯑꯗꯨꯗ ꯂꯣꯌꯥꯂꯥ ꯁ꯭ꯀꯨꯜꯒꯤ ꯋꯥꯔꯗꯦꯟ ꯌꯥꯎꯅ ꯅꯨꯄꯤ ꯑꯅꯤꯕꯨ ꯇꯝꯊꯤꯅ ꯐꯨ ꯆꯩꯈꯤꯕ ꯊꯧꯗꯣꯛ ꯑꯗꯨꯕꯨ ꯌꯥꯅꯤꯡꯗꯕ ꯐꯣꯡꯗꯣꯛꯂꯦ꯫ ꯃꯁꯤꯒꯤ ꯃꯊꯛꯇ, ꯃꯁꯤꯒ ꯆꯞ ꯃꯥꯟꯅꯕ ꯊꯧꯗꯣꯛꯇ ꯊꯥ ꯑꯁꯤꯒꯤ ꯃꯅꯨꯡꯗ ꯂꯝꯂꯥꯏ PSꯀꯤ ꯃꯅꯨꯡ ꯆꯟꯕ ꯁꯑꯣꯝꯕꯨꯡꯗ ꯎꯈ꯭ꯔꯨꯜ ꯗꯤꯁꯇ꯭ꯔꯤꯛꯇꯒꯤ ꯃꯤ ꯑꯍꯨꯝ ꯇꯝꯊꯤꯅ ꯐꯨ ꯆꯩꯈꯤꯕ ꯊꯧꯗꯣꯛ ꯑꯅꯤꯕꯨ ꯌꯨꯅꯤꯌꯟ ꯑꯁꯤꯅ ꯀꯟꯗꯦꯝ ꯇꯧꯋꯦ꯫ ꯃꯔꯝ ꯑꯗꯨꯅ ꯊꯧꯗꯣꯛ ꯑꯁꯤꯒꯤ ꯃꯇꯥꯡꯗ ꯃꯅꯤꯄꯨꯔ ꯒꯚꯔꯟꯃꯦꯟꯠꯅ ꯂꯧꯈꯠꯐꯝ ꯊꯣꯛꯄ ꯊꯕꯛꯁꯤꯡ ꯂꯧꯈꯠꯄꯤꯌꯨ ꯍꯥꯏꯅ ꯇꯛꯁꯤꯜꯂꯦ꯫ ꯃꯔꯛꯁꯤꯗ ꯔꯣꯡꯃꯩ ꯅꯨꯄꯤ ꯃꯆꯥ ꯑꯅꯤꯅ ꯂꯥꯏ ꯃꯅꯥꯏꯗꯒꯤ ꯍꯜꯂꯛꯄꯗ ꯕꯤꯁꯅꯨꯄꯨꯔ ꯌꯨꯊ ꯁꯤꯇꯤꯖꯦꯟ ꯐꯣꯔꯝꯒꯤ ꯚꯣꯂꯨꯟꯇꯤꯌꯔ ꯅꯨꯄꯤꯁꯤꯡꯅ ꯐꯨꯕ ꯆꯩꯕꯒꯤ ꯊꯧꯗꯣꯛꯇꯨꯗ ꯑꯔꯥꯝꯕꯥꯏ ꯇꯦꯡꯒꯣꯜ ꯑꯃꯁꯨꯡ ꯃꯩꯔꯥ ꯄꯥꯏꯕꯤꯁꯤꯡ ꯌꯥꯎꯗꯦ꯫ ꯂꯥꯏꯕꯛ ꯊꯤꯕ ꯊꯧꯗꯣꯛ ꯑꯗꯨ ꯄꯥꯎ ꯐꯥꯎꯅꯕ ꯋꯥꯠꯄꯗꯒꯤ ꯊꯣꯛꯈꯤꯕꯅꯤ꯫ ꯃꯇꯨꯡ ꯑꯃꯨꯛ ꯍꯟꯅ ꯇꯧꯔꯔꯣꯏ ꯍꯥꯏꯅ ꯁꯦꯡꯗꯣꯛꯈ꯭ꯔꯦ꯫ ꯉꯔꯥꯡ ꯕꯤꯁꯅꯨꯄꯨꯔ ꯇꯦꯝꯄꯔꯔꯤ ꯃꯥꯔꯀꯦꯠ ꯁꯦꯠꯇ ꯄꯥꯎꯃꯤꯁꯤꯡꯒ ꯎꯅꯕ ꯑꯃꯗ ꯂꯨꯝꯂꯥꯡꯗꯣꯡ ꯑꯄꯨꯟꯕ ꯅꯨꯄꯤ ꯂꯨꯞꯀꯤ ꯁꯦꯀ꯭ꯔꯦꯇꯔꯤ ꯏꯟꯆꯥꯔꯖ ꯆꯅꯝꯕꯝ ꯃꯥꯏꯄꯥꯛꯇꯣꯝꯕꯤꯅ ꯍꯥꯏ, ꯊꯣꯛꯈ꯭ꯔꯤꯕ ꯊꯧꯗꯣꯛ ꯑꯗꯨ ꯑꯔꯥꯝꯕꯥꯏ ꯇꯦꯡꯒꯣꯜ, ꯃꯩꯔꯥ ꯄꯥꯏꯕꯤ ꯏꯃꯥꯁꯤꯡ ꯑꯃꯠꯇ ꯆꯦꯟꯅꯕ ꯂꯩꯇꯦ꯫ ꯃꯈꯣꯏꯒꯤ ꯃꯤꯡꯁꯨ ꯁꯤꯖꯤꯟꯅꯈꯤꯕ ꯂꯩꯇꯦ꯫ ꯃꯍꯥꯛꯅ ꯍꯥꯏ, ꯅꯨꯃꯤꯗꯥꯡꯒꯤ ꯃꯇꯝꯗ ꯑꯣꯇꯣ ꯗ꯭ꯔꯥꯏꯚꯔ ꯑꯃꯒ ꯅꯨꯄꯤ ꯃꯆꯥ ꯑꯅꯤꯗꯨꯒ ꯍꯜꯂꯛꯄꯗꯨꯗ ꯆꯤꯡꯅꯕꯗꯒꯤ ꯋꯥꯍꯪ ꯄꯥꯎꯍꯪ ꯇꯧꯕꯗ ꯍꯥꯏꯔꯤꯕ ꯄꯥꯝꯗꯕ ꯊꯧꯗꯣꯛ ꯑꯗꯨ ꯊꯣꯛꯈꯤꯕꯅꯤ꯫ ꯌꯨꯊ ꯁꯤꯇꯤꯖꯦꯟ ꯐꯣꯔꯝ ꯕꯤꯁꯅꯨꯄꯨꯔꯒꯤ ꯚꯣꯂꯨꯟꯇꯤꯌꯔꯁꯤꯡꯅ ꯅꯨꯃꯤꯗꯥꯡꯒꯤ ꯃꯇꯝꯗ ꯆꯠꯊꯣꯛ ꯆꯠꯁꯤꯟ ꯇꯧꯗꯅꯕ ꯍꯥꯏꯕꯗ ꯑꯔꯥꯝꯕꯥꯏ ꯇꯦꯡꯒꯣꯜ, ꯃꯩꯔꯥ ꯄꯥꯏꯕꯤ ꯏꯃꯥꯁꯤꯡ ꯑꯃꯠꯇ ꯆꯦꯟꯅꯕ ꯂꯩꯇꯦ꯫ ꯑꯁꯤꯒꯨꯝꯕ ꯊꯧꯗꯣꯛ ꯑꯁꯤ ꯃꯇꯨꯡꯗ ꯑꯃꯨꯛ ꯍꯟꯅ ꯊꯣꯛꯇꯅꯕ ꯍꯣꯠꯅꯃꯤꯟꯅꯁꯤ ꯑꯃꯁꯨꯡ ꯂꯩꯕꯥꯛ ꯃꯤꯌꯥꯝꯗꯁꯨ ꯄꯥꯝꯗꯕ ꯊꯧꯗꯣꯛ ꯑꯁꯤ ꯊꯣꯛꯇꯅꯕ ꯃꯍꯥꯛꯅ ꯐꯣꯡꯗꯣꯛꯈꯤ꯫ ꯑꯃꯔꯣꯝꯗ ꯔꯣꯡꯃꯩ ꯐꯨꯔꯨꯞꯀꯤ ꯅꯨꯄꯤ ꯑꯅꯤꯗ ꯆꯠꯊꯈꯤꯕ ꯐꯨ ꯆꯩꯕꯒꯤ ꯊꯧꯑꯣꯡ ꯑꯗꯨꯕꯨ GMF, global Manipur federation, Zeliangrong United committee Manipur valley ꯑꯃꯁꯨꯡ ꯖꯦꯂꯤꯌꯥꯡꯔꯣꯡ ꯌꯨꯊ ꯐ꯭ꯔꯟꯠꯀꯤ ꯇꯣꯉꯥꯟ ꯇꯣꯉꯥꯟꯕ ꯆꯦꯔꯣꯜꯁꯤꯡꯗ ꯑꯀꯟꯕ ꯃꯑꯣꯡꯗ ꯀꯟꯗꯦꯝ ꯇꯧꯔꯛꯄꯒ ꯂꯣꯏꯅꯅ ꯑꯁꯤꯒꯨꯝꯕ ꯄꯥꯝꯗꯕ ꯊꯧꯗꯣꯛ ꯑꯁꯤ ꯃꯈꯥ ꯇꯥꯅ ꯊꯣꯛꯇꯅꯕ ꯒꯚꯔꯟꯃꯦꯟꯠꯅ ꯊꯕꯛ ꯂꯧꯈꯠꯄꯤꯌꯨ ꯍꯥꯏꯕ ꯋꯥꯐꯝ ꯊꯝꯂꯛꯂꯦ꯫ ꯃꯔꯛꯁꯤꯗ ꯊꯣꯛꯂꯤꯕ ꯋꯥꯊꯣꯛ ꯑꯁꯤ ꯉꯔꯥꯡ ꯔꯣꯡꯃꯩ ꯅꯥꯒꯥ ꯀꯥꯎꯟꯁꯤꯜ ꯃꯅꯤꯄꯨꯔ, NTL ꯑꯃꯁꯨꯡ ꯃꯁꯤꯒꯤ ꯁꯕꯑꯣꯔꯗꯤꯅꯦꯠ ꯌꯨꯅꯤꯠ ꯑꯃꯗꯤ ꯂꯃꯥꯡꯗꯣꯡ ꯑꯄꯨꯟꯕ ꯅꯨꯄꯤ ꯂꯨꯞ, ꯕꯤꯁꯅꯨꯄꯨꯔ ꯌꯨꯊ ꯁꯤꯇꯤꯖꯦꯟꯁ ꯐꯣꯔꯝꯒꯤ ꯃꯤꯐꯝ ꯑꯃꯗ ꯈꯟꯅꯕꯒ ꯂꯣꯏꯅꯅ ꯋꯥꯐꯝ ꯈꯔꯗ ꯌꯥꯅꯕ ꯄꯨꯔꯛꯈ꯭ꯔꯦ ꯍꯥꯏꯔꯦ꯫ ꯇꯨꯡꯗ ꯄꯥꯝꯗꯕ ꯊꯧꯗꯣꯛ ꯊꯣꯛꯇꯅꯕ ꯃꯤꯠꯌꯦꯡ ꯑꯃꯒ ꯂꯣꯏꯅꯅ ꯂꯧꯔꯦꯝꯕꯝ ꯀꯦꯅꯦꯗꯤꯗ ꯀꯥꯞ 5ꯒꯤ ꯑꯣꯛ ꯑꯃ ꯀꯣꯡꯕꯒ ꯂꯣꯏꯅꯅ ꯃꯔꯥꯜ ꯂꯩꯔꯕ ꯀꯦꯅꯦꯗꯤ ꯑꯃꯁꯨꯡ ꯃꯍꯥꯛꯀꯤ ꯃꯔꯨꯞꯁꯤꯡꯅ ꯂꯨꯄꯥ ꯂꯥꯈ 20 ꯚꯤꯛꯇꯤꯝ ꯃꯅꯤꯗ ꯗꯤꯁꯦꯝꯕꯔ 16ꯀꯤ ꯃꯃꯥꯡꯗ ꯄꯤꯕ ꯍꯥꯏꯅ ꯌꯥꯅꯕ ꯄꯨꯔꯛꯄ ꯑꯗꯨꯗ ꯌꯥꯎꯔꯦ꯫ ꯚꯦꯂꯤ ꯕꯦꯁ ꯁꯤꯚꯤꯜ ꯕꯣꯗꯤꯁꯤꯡꯅ ꯕꯤꯁꯅꯨꯄꯨꯔ ꯗꯤꯁꯇ꯭ꯔꯤꯛꯇ ꯔꯣꯡꯃꯩ ꯅꯥꯒꯥꯒꯤ ꯃꯤꯁꯤꯡ ꯆꯦꯛ ꯇꯧꯕ ꯂꯦꯞꯅꯕ ꯑꯃꯁꯨꯡ ꯇꯥꯡ 8ꯒꯤ ꯊꯧꯗꯣꯛ ꯑꯁꯤ ꯑꯃꯨꯛ ꯍꯟꯅ ꯊꯣꯛꯂꯛꯂꯕ ꯑꯃꯁꯨꯡ ꯚꯤꯛꯇꯤꯝꯗ ꯑꯋꯥꯕ ꯄꯤꯔꯛꯂꯕꯗꯤ ꯕꯤꯁꯅꯨꯄꯨꯔ ꯗꯤꯁꯇ꯭ꯔꯤꯛꯀꯤ ꯑꯣꯔꯒꯅꯥꯏꯖꯦꯁꯟ ꯑꯃꯁꯨꯡ ꯏꯟꯗꯤꯚꯤꯖꯨꯋꯦꯜ ꯑꯗꯨꯅ ꯗꯥꯏꯇ ꯄꯨꯅꯕꯒꯤ ꯃꯤꯐꯝ ꯑꯗꯨꯗ ꯌꯥꯅꯈꯤ ꯍꯥꯏꯔꯦ꯫